누레 파마이바 가요 능 도시 누레 아이 누시비시 파기 오냐 칸브로 라레 파마이바 아이 너고도 란처래 아이 부제락비요 라레디 가이노 나사는 나사분 나라네 자리브 가이노 봄나막시부 가이노 누레 마두기 바우고 아이 너고도 비방아몰 아이 분치기 용팔라로 아이 까나가수 로호가로예 낭낭 강이도 이거 한토 가이노 가요 능 나인데 잘리 빠콩샤 능 나라 레레 버미로 하 능 나라 레레 버미로 파마이바 아이 라레티 아이 보남누나 마학나 바바네 빵다와 누피부 팔로그니 칸마 아이 핫가니 아이 바보 소된 핫가니 예 파마이바 낭암다 답타고 아이기 분치기 담아 낭암아 막기바 아이 마두수 밤대 미 마할루바기 팡팡 톡바제라 낭 가이수 끼드라보 기대 아이 가나부수 기대 파마이바 가시수 아이 낭부 눅시리에 아이쇼 능 분홍시에 누레 쎄 나오지 못하노 아이 능 불러고 갈게 파마이바 아이세 찌루라비네 가이로일레 까이기 마망다 마우기 센다 잘라비네 짜마락 진세노 리식락 진세노 누레이디 빵마이 베거가니 너나 잖아 비부 그도 기대노 능 나이브 누시레디 능 누식 레리 피범두다 능 코나 돈시 저번 도보니 타우나도 앵고다 레이트레 아이 그놈다 하이자게 마시 마땅데 낭기 누레기 아빠만에 카도네 야비우고 가이노 하이로 발렌타인 누미다 낭낭 어부마주기 프리라마 비베도 닝싱리바 나트로 닝싱이 마주와두나 에코이니 까냐르스노 하이바기 고다마 모이키바 마레 아이 마두 야방 마모이 가시디 까이나바기 비장도나 이마항다 탈라레 누레 하이행세 낭나비 아키바 부리또 아이게 이나우누피자 리랄라가 라안게 이나우누피도 아이막내 칼라가 예무고 누레 가이 능 안기도 아이 마두 야바 수공 마모이 아이 능가 가이도 뭔가 모이 아이게 와칼디 마복심하기 가우토크로 누레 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 The person you are calling is currently busy. ꯅꯪꯒꯤ ꯋꯥꯈꯜ ꯏꯆꯥꯏ ꯆꯠꯊꯣꯛꯄ ꯑꯃ ꯌꯥꯎꯔꯤꯕꯗꯨꯅꯤ ꯑꯩꯅ ꯌꯥꯅꯤꯡꯗ꯭ꯔꯤꯁꯦ ꯄꯨꯝꯅꯃꯛꯁꯦ ꯇꯥꯃꯣꯅ ꯁꯣꯏꯍꯟꯖꯕꯅꯦ ꯃꯇꯝ ꯀꯌꯥ ꯅꯪꯅ ꯑꯩꯉꯣꯟꯗꯩ ꯂꯥꯞꯊꯣꯛꯇꯨꯅ ꯆꯠꯈ꯭ꯔꯒ ꯀꯔꯤꯒꯤ ꯍꯧꯖꯤꯛꯅ ꯏꯅꯥꯛꯇ ꯍꯜꯂꯛꯂꯤꯕꯅꯣ ꯑꯩꯅ ꯅꯉꯣꯟꯗ ꯂꯥꯞ ꯆꯠꯈ꯭ꯔꯕꯁꯨ ꯅꯪꯕꯨ ꯊꯥꯗꯣꯛꯈꯤꯗꯦ ꯈꯟꯈꯤꯗꯦ ꯑꯗꯨꯒ ꯆꯍꯤ ꯑꯃꯅꯤꯁꯤ ꯅꯪꯒꯤ ꯋꯥꯈꯜ ꯍꯣꯡꯉꯝꯅꯤ ꯍꯥꯏꯕꯁꯤꯁꯨ ꯈꯜꯂꯨꯗꯦ ꯑꯗꯨꯅ ꯅꯍꯥꯛꯀꯤ ꯋꯥꯈꯜꯅꯤ ꯃꯇꯝ ꯀꯌꯥ ꯅꯪꯅ ꯑꯩꯉꯣꯟꯗ ꯄꯥꯎ ꯐꯥꯎꯔꯛꯇ꯭ꯔꯕꯗ ꯑꯩꯅ ꯀꯌꯥꯝ ꯋꯥꯅ ꯈꯥꯡꯈꯤ ꯑꯗꯨꯒꯤ ꯃꯇꯨꯡꯗ ꯑꯩ ꯄꯥꯝꯃꯩꯕꯒ ꯃꯔꯤ ꯂꯩꯅꯈꯤ ꯅꯪꯒꯤ ꯀꯂꯛ ꯆꯥꯎꯕ ꯊꯃꯣꯏꯗꯨꯅ ꯑꯩꯉꯣꯟꯗ ꯑꯃꯨꯛ ꯅꯛꯁꯜꯂꯛꯈꯤꯕ ꯅꯠꯇ꯭ꯔꯣ ꯆꯨꯝꯃꯦ ꯅꯨꯡꯁꯤꯕꯗ ꯀꯂꯛꯄ ꯃꯤꯍꯧ ꯐꯥꯎꯗꯕ ꯅꯨꯡꯁꯤꯕꯗ ꯁꯤꯡꯕ ꯅꯨꯡꯁꯤꯕ ꯅꯠꯇꯦ ꯄꯨꯝꯅꯃꯛꯇ ꯑꯣꯏꯗꯨꯅꯁꯨ ꯅꯪꯒꯤ ꯀꯂꯛ ꯆꯥꯎꯕ ꯊꯃꯣꯏꯗꯨꯅ ꯀꯅꯥꯒꯨꯝꯕ ꯑꯃꯒꯤ ꯊꯃꯣꯏꯗꯤ ꯀꯥꯏꯍꯜꯂꯤ ꯅꯪ ꯈꯪꯕ꯭ꯔꯥ ꯑꯩꯅ ꯄꯥꯝꯃꯩꯕꯗ ꯇꯧꯔꯤꯕꯁꯦ ꯂꯥꯏꯅꯁꯨ ꯌꯥꯔꯣꯏ ꯑꯩꯁꯦ ꯁꯣꯏꯗꯅ ꯆꯩꯔꯥꯛ ꯐꯪꯅꯤ ꯃꯁꯤꯗ ꯅꯪ ꯅꯔꯥꯟ ꯀꯩꯁꯨ ꯂꯩꯇꯦ ꯀꯥꯏꯅꯕ ꯊꯨꯡꯅꯕ ꯍꯥꯏꯕꯁꯦ ꯂꯥꯏꯕꯛꯀꯤ ꯋꯥꯅꯤ
ꯀꯔꯤꯒꯨꯝꯕ ꯄꯥꯝꯃꯤꯕꯒ ꯅꯪꯒ ꯊꯨꯡꯅꯕ ꯊꯣꯛꯂꯕꯗꯤ ꯅꯪꯒꯤꯗꯃꯛꯇ ꯀꯩꯁꯨ ꯋꯥꯔꯣꯏꯗ꯭ꯔꯥ ꯍꯥ ꯀꯩꯁꯨ ꯋꯥꯔꯣꯏꯗ꯭ꯔꯕ ꯅꯪ ꯐꯅꯃꯛ ꯑꯣꯏꯗꯨꯅꯁꯨ ꯑꯩꯅꯗꯤ ꯃꯥꯒꯤ ꯃꯐꯝꯗ ꯂꯥꯜꯂꯤꯗꯅ ꯑꯩ ꯑꯃꯒꯤ ꯃꯃꯥꯡꯗ ꯅꯪꯅ ꯃꯥꯒꯤ ꯋꯥꯕꯨ ꯋꯥ ꯑꯃ ꯑꯣꯏꯅ ꯈꯟꯅꯁꯦ ꯑꯩ ꯈꯥꯡꯕ ꯉꯝꯗꯦ ꯅꯪꯅ ꯑꯩꯉꯣꯟꯗ ꯇꯧꯔꯤ ꯃꯑꯣꯡꯁꯤ ꯅꯪ ꯆꯨꯝꯃꯦ ꯈꯟꯕ꯭ꯔꯣ ꯍꯥ ꯆꯨꯝꯃꯦ ꯈꯟꯕ꯭ꯔꯕ ꯍꯩ ꯅꯪꯁꯦ ꯑꯩꯉꯣꯟꯗ ꯂꯨꯍꯣꯡꯈꯤꯗꯣꯔꯤꯕꯅꯦ ꯂꯨꯍꯣꯡꯒꯗ꯭ꯔꯕ ꯅꯨꯄꯥ ꯑꯃꯒꯤ ꯃꯃꯥꯡꯗ ꯍꯥꯟꯅ ꯈꯪꯅꯔꯝꯕ ꯅꯨꯄꯥ ꯑꯃꯒꯤ ꯋꯥꯔꯤꯕꯨ ꯇꯨꯀꯠꯆꯩ ꯐꯔꯦ ꯇꯣ ꯑꯩ ꯇꯥꯕ ꯉꯝꯗ꯭ꯔꯦ ꯄꯨꯝꯅꯃꯛꯁꯦ ꯑꯩ ꯇꯅ ꯂꯥꯜꯂꯦ ꯑꯩ ꯍꯤꯡꯅꯤꯡꯗ꯭ꯔꯦ ꯑꯩꯒꯤ ꯄꯨꯟꯁꯤꯗ ꯑꯁꯤꯒꯨꯝꯕ ꯊꯧꯗꯣꯛꯁꯤꯕꯨ ꯀꯩꯗꯧꯕꯒꯤ ꯊꯣꯛꯍꯜꯂꯤꯅꯣ ꯑꯩꯁꯤꯕꯨ ꯀꯅꯥꯗ ꯀꯔꯤ ꯂꯥꯟꯈꯤꯕꯒꯤ ꯆꯩꯔꯥꯛꯅꯣ